ꯑꯄꯥꯝꯕ ꯈꯨꯗꯤꯡ ꯑꯩꯒꯤ ꯑꯣꯏꯒꯅꯤ ꯍꯥꯏꯕ ꯂꯩꯇꯦ꯫ ꯍꯣꯠꯅꯔꯕꯗꯤ ꯑꯣꯏꯕ ꯌꯥꯏ, ꯑꯗꯨꯕꯨ ꯐꯅ ꯍꯣꯠꯅꯔꯕꯁꯨ ꯑꯩꯒꯤ ꯑꯣꯏꯌꯨ ꯇꯝꯕꯤꯔꯝꯗ꯭ꯔꯕ ꯄꯣꯠꯁꯛ ꯑꯗꯨꯗꯤ ꯀꯩꯗꯧꯅꯨꯡ ꯑꯩꯒꯤ ꯑꯣꯏꯕ ꯐꯪꯂꯣꯏ꯫ ꯑꯗꯨꯃꯛ ꯈꯨꯠꯂꯛꯇꯒꯤ ꯂꯤꯊꯍꯧꯕ ꯃꯅꯤ ꯃꯨꯛꯇꯥꯒꯨꯝ ꯇꯥꯔꯒ ꯑꯣꯏꯗꯨꯅ ꯂꯩꯍꯧꯔꯒꯅꯤ꯫ ꯄꯨꯝꯍꯦꯟꯕ ꯃꯥꯒꯤ ꯅꯨꯡꯁꯤꯖꯕꯤ ꯂꯨꯁꯤ ꯑꯁꯤꯕꯨ ꯃꯥꯒꯤ ꯑꯣꯏꯕ ꯐꯪꯂꯣꯏꯗꯧꯔꯦ꯫ ꯃꯤꯀꯨꯞ ꯈꯔꯒꯤ ꯊꯧꯗꯣꯛ ꯑꯃꯅ ꯃꯅꯥꯛꯇꯨꯗꯒꯤ ꯂꯥꯞꯅ ꯇꯥꯝꯅ ꯂꯩꯍꯟꯕ ꯍꯥꯏꯗꯨ ꯑꯣꯏꯈ꯭ꯔꯦ꯫ ꯑꯗꯨ ꯄꯨꯝꯍꯦꯟꯕ ꯂꯨꯁꯤꯕꯨ ꯑꯣꯏꯗꯕ ꯌꯥꯗꯦ, ꯐꯪꯗꯕ ꯌꯥꯗꯦ, ꯃꯥꯒꯤ ꯑꯣꯏꯅ ꯍꯥꯏꯕꯒꯤ ꯃꯇꯥꯗ ꯀꯟꯅ ꯍꯣꯠꯅꯖꯩ꯫ ꯑꯗꯨꯕꯨ ꯍꯣꯠꯅꯔꯨꯕ ꯈꯨꯗꯤꯡꯃꯛꯁꯤꯡꯗꯨ ꯑꯔꯦꯝꯕ ꯂꯣꯏꯅ ꯇꯥꯈ꯭ꯔꯦ꯫ ꯃꯥꯒꯤ ꯑꯣꯏꯅ ꯐꯪꯂꯅꯤ ꯈꯜꯂꯨꯕ ꯑꯁꯥꯒꯤ ꯄꯥꯃꯦꯜ ꯑꯗꯨ ꯃꯁꯥ ꯀꯦꯝꯗꯨꯅ ꯇꯦꯛꯂꯒ ꯑꯣꯏꯅ ꯇꯥꯔꯛꯇꯨꯅ ꯃꯉꯣꯟꯗ ꯑꯣꯏꯅ ꯅꯟꯁꯤꯟꯗꯨꯅ ꯂꯩꯊꯣꯛꯈ꯭ꯔꯦ꯫ ꯄꯨꯝꯍꯦꯟꯕ ꯅꯤꯡꯉꯝꯗꯕꯅ ꯌꯣꯝꯃꯤ ꯃꯁꯥ ꯄꯨꯝꯕꯗꯣ ꯄꯦꯟꯗꯕꯅ ꯄꯤꯛ ꯊꯜꯂꯦ꯫ ꯄꯥꯔꯤꯅ ꯇꯧꯗꯨꯅ ꯄꯨꯝꯍꯦꯟꯕꯗꯣ ꯃꯅꯥꯛ ꯅꯛꯄ ꯍꯣꯁꯄꯤꯇꯥꯜ ꯑꯃꯗ ꯄꯨꯔꯛꯇꯨꯅ ꯑꯁꯣꯛꯄ ꯏ ꯅꯨꯡ ꯊꯣꯛꯇꯧꯔꯤꯕꯗꯣ ꯌꯦꯡꯍꯜꯂꯤ꯫ ꯑꯗꯨꯒ ꯑꯃꯨꯛ ꯄꯨꯝꯍꯦꯟꯕꯕꯨ ꯃꯌꯨꯝ ꯇꯥꯟꯅ ꯊꯤꯟꯕꯁꯨ ꯊꯤꯜꯂꯛꯂꯦ꯫ ꯄꯨꯝꯍꯦꯟꯕꯅ ꯃꯃꯥꯏ ꯃꯃꯤꯠ ꯕꯦꯟꯗꯦꯖꯀ ꯌꯦꯠꯇꯨꯅ ꯆꯪꯂꯛꯄꯗꯨ ꯎꯕꯗ ꯃꯥꯡꯒꯣꯜ ꯁꯨꯃꯥꯡꯗ ꯑꯃꯅ ꯐꯝꯂꯒ ꯑꯃꯅ ꯂꯩ ꯏꯁꯤꯡ ꯆꯥꯏꯗꯨꯅ ꯂꯩꯔꯝꯕ ꯄꯨꯝꯍꯦꯟꯕꯒꯤ ꯑꯄꯣꯛꯄ ꯑꯄꯣꯛꯄꯤ ꯑꯅꯤꯗꯨ ꯌꯦꯡꯂꯛꯏ꯫ ꯏꯟꯗꯨꯅ, "ꯍꯩ ꯄꯥꯔꯤ, ꯅꯈꯣꯏ ꯅꯇꯥꯎꯁꯤ ꯀꯔꯤ ꯇꯧꯔꯨꯔꯦ?" ꯑꯍꯜ ꯏꯕꯨꯡꯉꯣ ꯑꯚꯤꯔꯥꯝꯅꯁꯨ ꯍꯥꯏꯔꯛꯂꯝꯃꯤ꯫ "ꯀꯔꯤ ꯇꯧꯔꯨꯔꯤ ꯅꯨꯄꯥ ꯃꯆꯥ?" ꯄꯥꯔꯤꯅ ꯇꯞꯂꯤ ꯇꯞꯂꯤ ꯍꯥꯏꯔꯛꯂꯝꯃꯤ ꯋꯥꯗꯨ ꯁꯦꯝꯖꯤꯟ ꯁꯥꯖꯤꯜꯂꯒ꯫ "ꯀꯩꯅꯣꯅꯦ ꯄꯥꯕꯨꯡ, ꯏꯃꯥ, ꯏꯇꯥꯎꯁꯦ ꯂꯝꯕꯤꯗ ꯑꯦꯛꯁꯤꯗꯦꯟ ꯃꯆꯥ ꯑꯃ ꯊꯣꯛꯂꯦꯅ ꯇꯧꯔꯒ ꯂꯩꯔꯝꯕꯗꯒꯤ ꯑꯩꯅ ꯄꯨꯔꯛꯄꯅꯦ꯫" "ꯍꯥ? ꯀꯔꯤꯅꯣꯅꯦ ꯍꯥꯏꯔꯤꯕꯁꯤꯕꯣ?" "ꯄꯥꯈꯠꯄꯤꯒꯅꯨ ꯏꯃꯥ, ꯀꯔꯤꯁꯨ ꯊꯣꯏꯗꯣꯛꯄ ꯁꯣꯛꯄ ꯑꯝꯇ ꯌꯥꯎꯗ꯭ꯔꯦ꯫ ꯅꯨꯡꯁꯥ ꯊꯤꯕꯤꯒꯅꯨ꯫" ꯑꯚꯤꯔꯥꯝꯅ, "ꯒꯥꯔꯤꯗꯨ ꯆꯨꯝꯅ ꯊꯧꯔꯝꯃꯣꯏ, ꯑꯗꯨꯒꯤ ꯁꯣꯏꯗꯅ ꯑꯣꯏꯔꯤꯅꯤ꯫" ꯏꯟꯗꯨ ꯃꯆꯥꯒꯤ ꯃꯅꯥꯛꯇ ꯆꯪꯁꯤꯜꯂꯛꯇꯨꯅ, "ꯂꯥꯛꯑꯣ, ꯂꯥꯛꯑꯣ, ꯀꯥꯗ ꯄꯨꯁꯤꯟꯅꯕ ꯇꯧꯁꯤ ꯄꯥꯔꯤ꯫ ꯏꯃꯥꯅꯅꯦ ꯉꯁꯥꯏ ꯑꯃꯗꯒꯤ ꯆꯠꯊꯣꯛꯈꯤꯅꯨ ꯍꯥꯏꯗꯅ ꯍꯥꯏꯕꯗꯣ, ꯃꯗꯨꯗꯅꯦ ꯀꯣꯛ ꯇꯥꯔꯝꯂꯕꯗꯤ ꯀꯔꯤꯁꯨ ꯇꯧꯔꯝꯂꯣꯏꯗꯕꯅꯤ꯫ ꯑꯩꯅ ꯍꯥꯏꯕ ꯋꯥꯁꯤ ꯌꯥꯗꯕ, ꯁꯤꯅꯤ ꯍꯦꯛ ꯏꯟꯗꯕ꯫" "ꯏꯃꯥ, ꯀꯩꯁꯨ ꯊꯣꯏꯅ ꯁꯣꯛꯄ ꯅꯠꯇꯦꯗ꯫ ꯑꯗꯨ ꯑꯣꯏꯔꯁꯨꯅꯦ, ꯄꯥꯈꯠꯂꯤꯕꯅꯤꯅꯦ ꯄꯥꯔꯤ ꯅꯪꯕꯣ꯫" ꯑꯚꯤꯔꯥꯝꯅ, "ꯌꯥꯔꯦ, ꯌꯥꯔꯦ, ꯃꯃꯥ, ꯅꯪꯁꯨ ꯉꯥꯡꯁꯤꯜꯂꯨꯔꯅꯨ꯫ ꯄꯥꯔꯤꯒ ꯇꯧꯗꯨꯅ ꯀꯥꯗ ꯊꯅꯝꯃꯣ, ꯑꯗꯨꯒ ꯊꯣꯔꯧ ꯂꯥꯎ, ꯋꯥꯔꯤ ꯁꯥꯁꯤ꯫" ꯍꯥꯏꯅ ꯉꯥꯡꯅꯔꯤꯕ ꯃꯌꯥꯝꯗꯨ ꯄꯥꯔꯤ ꯇꯥꯕꯗꯃꯛ ꯑꯣꯏꯅ ꯇꯥꯔꯛꯏ꯫ ꯋꯥꯍꯩ ꯑꯃꯠꯇ ꯐꯥꯎꯕ ꯆꯤꯟꯕꯥꯜꯗꯨꯗꯒꯤꯗꯤ ꯀꯥꯡꯊꯣꯔꯛꯇꯦ꯫ ꯄꯥꯔꯤꯒ ꯏꯟꯗꯨꯒꯅ ꯄꯨꯝꯍꯦꯟꯕꯗꯨ ꯃꯥꯒꯤ ꯀꯥꯗ ꯄꯨꯔꯛꯂꯒ ꯐꯃꯨꯡꯗ ꯐꯝꯍꯜꯂꯤ꯫ ꯏꯟꯗꯨꯅ, "ꯄꯥꯔꯤ, ꯅꯪ ꯉꯥꯏꯍꯥꯛ ꯂꯩꯈꯣꯀꯣ, ꯏꯃꯥ ꯆꯥ ꯅꯨꯡꯒ ꯂꯣꯜꯂꯛꯀꯦ꯫ ꯅꯪ ꯄꯥꯕꯨꯡꯅ ꯀꯧꯔꯤꯕꯗꯣ ꯃꯗꯨ ꯑꯃꯨꯛꯇ ꯍꯥꯟꯅ ꯆꯠꯂꯨꯈꯤꯒꯦ ꯏꯃꯥ꯫" "ꯏꯃꯥ ꯏꯕꯦꯝꯃ, ꯌꯥꯔꯅꯤꯗ, ꯆꯥꯒꯤ ꯑꯣꯏꯅꯗꯤ ꯂꯣꯟꯕꯤꯔꯨꯔꯅꯨ, ꯋꯥꯅꯕꯅꯤ꯫ ꯄꯥꯕꯨꯡꯒ ꯋꯥꯔꯤꯗꯨ ꯑꯗꯨꯝꯅꯦ ꯅꯦꯅꯥ ꯇꯥꯅ ꯁꯥꯕꯤꯔꯨꯔꯣ꯫" "ꯌꯥꯗꯦ, ꯌꯥꯗꯦ, ꯏꯃꯥꯅ ꯌꯥꯗꯦꯀꯣ꯫ ꯉꯥꯏꯍꯥꯛꯇꯅꯤ, ꯀꯨꯏꯔꯣꯏ, ꯐꯝꯈꯣ꯫" "ꯍꯣꯏ, ꯏꯃꯥ ꯏꯕꯦꯝꯃ꯫" ꯏꯟꯗꯨ ꯊꯣꯛꯈ꯭ꯔꯦ꯫ ꯏꯟꯗꯨ ꯊꯣꯛꯈ꯭ꯔꯕꯗ ꯄꯥꯔꯤ ꯄꯨꯝꯍꯦꯟꯕꯗ ꯑꯣꯟꯁꯤꯟꯗꯨꯅ, "ꯅꯪ ꯀꯟꯅꯕ ꯍꯣꯠꯅꯕꯗ ꯑꯩꯁꯦ ꯑꯍꯜ ꯑꯅꯤꯁꯤꯗ, ꯏꯃꯥ ꯏꯕꯦꯝꯃ, ꯄꯥꯕꯨꯡ, ꯃꯈꯣꯏ ꯑꯅꯤꯗꯅꯦ ꯑꯣꯏꯗꯕ ꯐꯥꯎꯕ ꯉꯥꯡꯂꯕꯅꯤ ꯌꯦꯡꯉꯣ꯫" ꯄꯨꯝꯍꯦꯟꯕꯁꯨ ꯇꯞꯂꯤ ꯇꯞꯂꯤ, "ꯀꯔꯤꯒꯤ ꯑꯣꯏꯗꯕ ꯍꯥꯏꯔꯤꯅꯣ? ꯑꯁꯦꯡꯕ ꯑꯆꯨꯝꯕꯗꯣ ꯑꯗꯨꯝ ꯍꯥꯏꯕ ꯌꯥꯗꯕ꯭ꯔꯣ?" "ꯏꯇꯥꯎ, ꯅꯪ ꯋꯥꯊꯤ ꯌꯥꯝ ꯇꯧꯔꯦ꯫ ꯅꯠꯇꯦ, ꯀꯔꯤꯅꯣ ꯅꯪꯅ ꯉꯁꯤ ꯇꯧꯔꯤꯕꯗꯨꯕꯣ? ꯅꯠꯇꯦ, ꯃꯣꯏ ꯂꯨꯁꯤ ꯍꯣꯏꯒꯤ ꯐꯦꯃꯤꯂꯤꯗꯨꯅ ꯀꯔꯤ ꯈꯜꯂꯝꯗꯣꯏꯅꯣ? ꯎꯁꯤꯠꯇꯕ ꯃꯥꯜꯂꯝꯃꯣꯏꯗ꯭ꯔꯣ?" "ꯄꯥꯔꯤ, ꯑꯩ ꯈꯪꯗꯦ꯫ ꯑꯗꯨꯝꯁꯨ ꯈꯜꯂꯝꯃꯣꯏ꯫ ꯑꯩꯒꯤ ꯑꯅꯤꯡꯕꯗꯣ ꯄꯥꯡꯊꯣꯛꯀꯦ ꯇꯧꯕꯅꯦ꯫ ꯑꯗꯨꯕꯨ ꯊꯨꯡꯗ꯭ꯔꯦ ꯑꯩꯒꯤ ꯑꯅꯤꯡꯕꯁꯤꯁꯨ꯫" "ꯏꯇꯥꯎ꯫" ꯄꯨꯝꯍꯦꯟꯕ ꯈꯣꯟꯖꯦꯜꯗꯣ ꯈꯖꯤꯛ ꯑꯣꯜꯂꯛꯇꯨꯅ, "ꯄꯨꯟꯁꯤꯁꯦ ꯑꯩꯒꯤ ꯊꯃꯣꯏꯒꯤ ꯑꯣꯏꯕ ꯑꯁꯦꯡꯕ ꯅꯨꯡꯁꯤꯕꯁꯤ ꯐꯪꯗꯅ ꯑꯗꯨꯃꯛ ꯂꯣꯏꯈ꯭ꯔꯣ, ꯂꯦꯟꯈ꯭ꯔꯣ ꯍꯥꯏꯅ ꯇꯝꯂꯝꯂ ꯃꯥꯜꯂꯦ ꯄꯥꯔꯤ꯫" ꯄꯥꯔꯤ ꯄꯨꯝꯍꯦꯟꯕꯒꯤ ꯃꯇꯧꯗ ꯋꯥꯍꯩꯗ ꯃꯨꯟꯅ ꯇꯥꯕ ꯑꯃꯗꯤ ꯌꯦꯡꯕ ꯇꯧꯗꯨꯅ ꯂꯩꯔꯛꯏ꯫ "ꯑꯩꯅ ꯂꯨꯁꯤꯁꯦ ꯌꯥꯝ ꯅꯨꯡꯁꯤꯃꯟꯕ ꯍꯥꯏꯗꯨ ꯄꯣꯛꯂꯨꯔ ꯃꯥꯜꯂꯦ꯫ ꯃꯥꯕꯨ ꯅꯨꯡꯁꯤꯃꯟꯕꯗꯨꯅ ꯃꯥꯁꯦ ꯑꯩꯒꯤ ꯑꯣꯏꯕ ꯐꯪꯂꯅꯨ ꯍꯥꯏꯅ ꯏꯁꯣꯔꯁꯤꯅ ꯇꯝꯕꯤꯔꯝꯂꯕ ꯃꯥꯜꯂꯦ꯫ ꯄꯥꯔꯤ, ꯑꯩ ꯂꯨꯁꯤꯕꯨ ꯅꯨꯡꯁꯤ, ꯌꯥꯝ ꯅꯨꯡꯁꯤ꯫" ꯄꯨꯝꯍꯦꯟꯕꯒꯤ ꯋꯥꯍꯩ ꯃꯌꯥꯝꯗꯨ ꯇꯥꯔꯒ ꯄꯥꯔꯤꯁꯨ ꯃꯥꯒꯤ ꯊꯃꯣꯏꯗ ꯅꯨꯡꯉꯥꯏꯇꯕꯗꯤ ꯄꯣꯛꯂꯦ꯫ ꯑꯗꯨꯒ ꯃꯗꯨ ꯃꯆꯦꯠ ꯑꯃ ꯐꯥꯎꯕ ꯎꯠꯊꯣꯛꯇꯅ, "ꯏꯇꯥꯎ, ꯅꯨꯡꯁꯤꯕ ꯍꯥꯏꯁꯤ ꯄꯟꯊꯨꯡ ꯌꯧꯕ ꯅꯨꯡꯁꯤꯕꯗꯨꯅ ꯑꯁꯦꯡꯕ ꯅꯨꯡꯁꯤꯕ ꯅꯠꯇꯦꯗ꯫ ꯅꯪ ꯈꯔꯁꯨ ꯍꯦꯟꯅ ꯈꯟꯖꯤꯜꯂꯕ ꯃꯥꯜꯂꯦ꯫ ꯑꯗꯨ ꯐꯠꯇꯦ꯫ ꯑꯗꯨꯝ ꯇꯧꯅꯤ ꯇꯧ, ꯄꯨꯝꯍꯦꯟꯕ꯫" ꯄꯨꯝꯍꯦꯟꯕ ꯁꯣꯔ ꯑꯃ ꯁꯥꯡꯂꯞ ꯍꯣꯟꯗꯣꯛꯈ꯭ꯔꯦ꯫ ꯑꯗꯨꯒ, "ꯑꯩꯁꯨ ꯈꯪꯗ꯭ꯔꯦ꯫ ꯑꯩꯅ ꯃꯥꯕꯨ ꯁꯦꯟꯅꯕ ꯋꯥꯠꯄꯒꯤꯔꯥ, ꯅꯠꯇ꯭ꯔꯒ ꯀꯔꯤꯒꯤ? ꯑꯗꯨꯕꯨ ꯑꯩ ꯄꯦꯟꯗ꯭ꯔꯦ꯫ ꯑꯩꯒꯤ ꯊꯃꯣꯏꯁꯤꯅ ꯁꯥꯊꯤꯅ ꯄꯦꯟꯗ꯭ꯔꯦ꯫ ꯍꯟꯗꯛꯀꯤ ꯃꯇꯥꯡꯁꯦ꯫" ꯄꯥꯔꯤꯅ, "ꯈꯨꯗꯤꯡꯃꯛꯁꯤꯡꯁꯦ ꯄꯨꯟꯁꯤꯒꯤ ꯈꯣꯡꯊꯥꯡꯅꯤ ꯍꯥꯏꯅ ꯈꯟꯗꯣꯛꯂꯁꯤ꯫ ꯃꯌꯣꯜ ꯁꯅꯥꯕꯨꯁꯨ ꯅꯪꯅ꯫" ꯄꯥꯔꯤꯅ ꯍꯥꯏꯔꯤꯕ ꯋꯥꯗꯨ ꯐꯥꯎꯕ ꯂꯣꯏꯁꯤꯟꯕ ꯅꯪꯍꯟꯗ ꯄꯨꯝꯍꯦꯟꯕꯅ ꯁꯠ, "ꯃꯥꯅꯅꯤ꯫ ꯉꯁꯤ ꯑꯩꯅ ꯋꯥꯔꯤꯕ, ꯑꯩꯒꯤ ꯊꯃꯣꯏꯅ ꯃꯩꯁꯥ ꯄꯨꯔꯤꯕꯁꯤꯡꯁꯦ ꯈꯨꯗꯤꯡꯃꯛ ꯃꯥꯅꯅꯤ꯫ ꯃꯌꯣꯜ ꯁꯅꯥꯅ ꯈꯨꯗꯤꯡꯃꯛꯁꯤꯒꯤ ꯍꯧꯔꯛꯐꯝ ꯑꯣꯏꯕꯅꯤ꯫ ꯏꯇꯥꯎ, ꯃꯥꯒꯤ ꯑꯅꯤꯡꯕ ꯑꯃꯅ ꯑꯩꯒꯤ ꯅꯨꯡꯁꯤꯕꯁꯨ ꯂꯩꯈꯥꯗ ꯅꯣꯔꯣꯛꯀꯤ ꯀꯣꯝꯗ ꯆꯤꯡꯊꯗꯨꯅ ꯃꯥꯡꯍꯟꯕꯅꯤ꯫ ꯃꯥꯗꯤ ꯃꯤꯊꯤꯟꯒꯥꯏꯅꯤ, ꯇꯧꯉꯝꯕꯤꯅꯤ ꯃꯥꯗꯤ꯫" ꯄꯥꯔꯤ ꯇꯨꯃꯤꯟ ꯂꯩ꯫ ꯋꯥꯔꯤ ꯄꯨꯝꯅꯃꯛ ꯈꯪꯕ ꯃꯥꯗꯤ ꯃꯌꯣꯜ ꯁꯅꯥꯒꯤ ꯈꯟꯊꯔꯨꯕꯗ ꯅꯨꯡꯉꯥꯏꯇꯕꯁꯨ ꯄꯣꯛꯂꯤꯕꯅꯤ꯫ "ꯃꯥ ꯑꯃꯅ ꯑꯩꯒꯤ ꯅꯨꯡꯁꯤꯕ ꯃꯥꯡꯍꯟꯕꯒꯤ ꯃꯍꯩ ꯁꯣꯏꯗꯅ ꯐꯪꯒꯅꯤ, ꯑꯃꯗꯤ ꯑꯩꯒꯤ ꯋꯥꯔꯤꯕ, ꯑꯩꯅ ꯆꯥꯛꯂꯤꯕ, ꯈꯥꯛꯂꯤꯕ ꯃꯩꯁꯥ ꯄꯨꯝꯕꯁꯦ ꯑꯩꯉꯣꯟꯗꯒꯤ ꯇꯥꯗꯅ ꯃꯉꯣꯟꯗ ꯃꯁꯥꯃꯛꯇꯁꯨ ꯐꯥꯎꯍꯟꯒꯅꯤ꯫ ꯁꯣꯏꯗꯅ ꯑꯩꯅ ꯐꯥꯎꯍꯟꯒꯅꯤ꯫ ꯄꯨꯝꯍꯦꯟꯕ, ꯀꯩꯁꯨ ꯂꯩꯇꯕꯤ ꯃꯤꯊꯤꯟꯒꯥꯏ ꯃꯥꯅ ꯑꯩꯒꯤ ꯊꯃꯣꯏꯕꯨ ꯁꯤ ꯌꯧꯅ ꯃꯆꯦꯠ ꯇꯥꯅ ꯊꯨꯒꯥꯏꯕꯅꯤ꯫ ꯄꯨꯝꯅꯃꯛ ꯇꯧꯉꯝꯕꯤ ꯃꯥꯅꯅꯤ꯫" ꯄꯥꯔꯤꯅ ꯍꯟꯗꯛꯃꯨꯛꯇꯤ ꯄꯨꯝꯍꯦꯟꯕꯕꯨ ꯊꯦꯝꯂꯛꯏ꯫ "ꯏꯇꯥꯎ, ꯑꯗꯨꯝꯅꯁꯨ ꯄꯨꯛꯆꯦꯜ ꯄꯤꯛꯁꯤꯟꯕꯒꯤ ꯋꯥꯈꯜꯗꯣ ꯃꯗꯨꯗꯤ ꯇꯧꯒꯅꯨ꯫ ꯃꯥꯗꯤ ꯅꯨꯄꯤꯅꯤ꯫ ꯅꯨꯄꯤ ꯃꯥꯅ ꯅꯉꯣꯟꯗ ꯀꯔꯝ ꯁꯤꯡꯅꯕ ꯉꯝꯗꯣꯏꯅꯣ? ꯊꯧꯗꯣꯛꯇꯣ ꯃꯌꯣꯜ ꯁꯅꯥꯅ ꯃꯥ ꯃꯁꯥꯅ ꯇꯧꯒꯦ ꯌꯥꯎꯅ ꯇꯧꯕꯃꯛꯇꯤ ꯑꯣꯏꯔꯝꯂꯣꯏ, ꯄꯨꯝꯍꯦꯟꯕ꯫" "ꯑꯩ ꯈꯪꯗꯦ꯫ ꯑꯩ ꯃꯥꯒꯤ ꯃꯁꯛ, ꯃꯥꯒꯤ ꯋꯥ ꯇꯥꯅꯤꯡꯕ ꯎꯅꯤꯡꯕ ꯄꯣꯛꯇꯦ꯫ ꯑꯗꯨꯒ ꯑꯩ ꯃꯥꯒ ꯂꯨꯍꯣꯡꯕꯁꯨ ꯉꯝꯂꯣꯏ꯫" "ꯏꯇꯥꯎ, ꯅꯪ ꯋꯥꯈꯜꯗꯨ ꯌꯥꯗꯦ, ꯃꯗꯨ ꯐꯠꯇꯦ꯫ ꯅꯪꯅ ꯑꯗꯨꯝ ꯍꯦꯛ ꯇꯧꯕꯗ ꯄꯥꯕꯨꯡꯒꯤ ꯃꯥꯏꯗꯤ ꯂꯣꯏꯔꯦ, ꯄꯨꯝꯂꯣꯏ ꯂꯣꯏꯔꯦ꯫ ꯅꯪ ꯁꯤ ꯈꯪꯉꯨ꯫ ꯄꯥꯕꯨꯡꯒꯤ ꯏꯖꯠ ꯃꯤꯌꯥꯝ ꯃꯥꯡꯗ ꯄꯨꯡꯃꯥꯡ ꯃꯥꯡꯂꯦ꯫" ꯄꯨꯝꯍꯦꯟꯕ ꯄꯥꯔꯤꯗ ꯌꯦꯡꯂꯛꯏ, ꯑꯗꯨꯒ, "ꯑꯗꯨꯗꯤ ꯄꯥꯔꯤ, ꯑꯩꯁꯦ ꯄꯥꯕꯨꯡꯒꯤ ꯏꯖꯠ ꯌꯦꯡꯂꯤꯉꯩ, ꯃꯥꯒꯤ ꯃꯥꯏ ꯌꯦꯡꯂꯤꯉꯩ, ꯑꯩꯒꯤ ꯑꯅꯤꯡꯕ ꯑꯄꯥꯝꯕ ꯈꯨꯗꯤꯡꯃꯛꯁꯤꯡꯁꯤꯗꯤ ꯂꯣꯏꯅ, ꯂꯣꯏꯅ ꯃꯥꯡꯍꯟꯈ꯭ꯔꯣ ꯍꯥꯏꯕ꯭ꯔꯥ? ꯂꯣꯏꯅ ꯃꯥꯡꯍꯟꯈ꯭ꯔꯗ꯭ꯔꯥ?" ꯄꯥꯔꯤ ꯇꯨꯃꯤꯟ ꯄꯥꯎꯈꯨꯝ ꯄꯤꯗ ꯂꯩ꯫ "ꯑꯩ ꯂꯨꯁꯤꯒꯤ ꯋꯥꯈꯜ ꯄꯥꯛꯅ ꯀꯥꯎꯒꯗꯧ ꯃꯥꯟꯗꯦ꯫ ꯑꯗꯨꯕꯨ ꯑꯩꯅ ꯈ꯭ꯋꯥꯏꯗꯒꯤ ꯉꯛꯄꯗꯤ ꯂꯨꯁꯤꯅ ꯑꯩꯕꯨ ꯃꯤꯔꯥꯏꯔꯛꯄꯁꯦ ꯁꯤꯒꯤꯅꯤ꯫ ꯑꯁꯤꯗ ꯅꯠꯇ ꯑꯩꯅ ꯍꯥꯏꯕ ꯋꯥꯗ ꯊꯥꯖꯕ ꯁꯨꯛꯄꯣꯛ ꯄꯣꯛꯂꯛꯇꯕ, ꯄꯣꯛꯂꯛꯈꯤꯗꯕꯁꯦ ꯁꯤꯒꯤꯅꯤ ꯑꯩꯅ ꯈ꯭ꯋꯥꯏꯗꯒꯤ ꯉꯛꯄ ꯑꯃ ꯄꯣꯛꯂꯤꯕꯁꯦ꯫" ꯄꯨꯝꯍꯦꯟꯕ, ꯌꯥꯔꯦ, ꯇꯣꯛꯂꯣ, ꯇꯣꯛꯂꯁꯤ꯫ ꯅꯪ ꯋꯥꯈꯜ ꯍꯦꯟꯅ ꯈꯟꯖꯤꯜꯂꯕ ꯃꯥꯜꯂꯤ꯫ ꯇꯣꯛꯂꯣ, ꯑꯗꯨꯝ ꯇꯧꯅꯨ꯫ ꯈꯟꯖꯤꯜꯂꯅꯨ, ꯄꯨꯝꯅꯃꯛ ꯍꯧꯈ꯭ꯔꯦ꯫ ꯍꯧꯈ꯭ꯔꯦ, ꯂꯣꯏꯈ꯭ꯔꯦ ꯍꯥꯏꯅ ꯈꯟꯗꯣꯛꯂꯣ꯫ ꯑꯩ ꯂꯣꯏꯅ ꯀꯥꯎꯊꯣꯛꯄꯗꯤ ꯉꯝꯒꯅꯤ, ꯑꯗꯨꯒ ꯃꯌꯣꯜꯁꯅꯥ, ꯃꯌꯣꯜꯁꯅꯥꯅ ꯑꯩꯒꯤ ꯅꯥꯛꯇ ꯂꯩꯕꯗꯤ ꯑꯩ ꯄꯥꯝꯗꯦ꯫ ꯑꯩꯅ ꯁꯨꯛꯄꯥꯝ ꯄꯥꯝꯗꯦ꯫ ꯏꯇꯥꯎ, ꯃꯥꯅ ꯑꯩꯒꯤ ꯅꯨꯄꯤ ꯑꯣꯏꯅ ꯌꯨꯝꯁꯤꯗ ꯁꯥꯒꯩꯁꯤꯗ ꯂꯥꯛꯀꯅꯤ, ꯇꯤꯜꯂꯛꯀꯅꯤ ꯍꯥꯏꯕꯁꯤ ꯈꯟꯕꯗ ꯑꯩ, ꯄꯥꯔꯤ꯫ ꯍꯥꯏꯔꯒ ꯃꯊꯟꯇ ꯃꯈꯨꯠꯇꯨ ꯈꯨꯇꯨꯝ ꯇꯥꯁꯤꯟꯗꯨꯅ ꯁꯨꯖꯤꯜꯂꯤ ꯃꯣꯟꯗꯨꯗ꯫ ꯃꯇꯧꯗꯨꯗ ꯄꯥꯔꯤ ꯃꯥꯁꯨ, "ꯑꯁ, ꯏꯇꯥꯎ ꯄꯨꯝꯍꯦꯟꯕ, ꯀꯩꯅꯣ ꯇꯧꯏꯗꯨꯕꯣ? ꯍꯣꯏꯁꯤ ꯌꯥꯔꯦ, ꯊꯣꯛꯂ ꯊꯣꯛꯂꯕ ꯑꯃ ꯑꯗꯨꯝ ꯂꯥꯛꯆꯔꯁꯅꯤ꯫ ꯑꯗꯨꯒꯤꯗꯃꯛ ꯅꯪꯅ ꯋꯥꯔꯨꯔꯅꯨ꯫" "ꯑꯩ ꯋꯥꯗꯕ ꯉꯝꯗꯦꯅꯦ ꯄꯥꯔꯤ꯫" ꯄꯥꯔꯤ ꯁꯣꯔ ꯑꯃ ꯁꯥꯡꯅ ꯍꯣꯟꯗꯣꯛꯈ꯭ꯔꯦ, ꯑꯗꯨꯒ, "ꯄꯨꯝꯍꯦꯟꯕ, ꯁꯨꯝꯗꯧ, ꯃꯌꯣꯜꯁꯅꯥꯒ ꯅꯪꯒꯁꯦ ꯊꯨꯅ ꯂꯨꯍꯣꯡꯅꯕ ꯇꯧꯔꯁꯤ꯫ ꯂꯨꯁꯤꯒꯤ ꯄꯨꯛꯅꯤꯡ ꯋꯥꯈꯜ ꯑꯣꯜꯂꯛꯀꯅꯤ ꯍꯥꯏꯕ ꯊꯥꯖꯗꯦ꯫ ꯅꯪꯒꯤ ꯅꯅꯥꯛꯇ ꯑꯃꯨꯛ ꯍꯜꯂꯛꯇꯨꯅ ꯅꯪꯒ ꯅꯨꯡꯁꯤꯅꯈꯤꯅꯤ ꯍꯥꯏꯕꯁꯨ ꯊꯥꯖꯕꯒꯤ ꯋꯥꯡꯃꯗ ꯂꯩꯈ꯭ꯔꯦ꯫ ꯑꯗꯨꯒ ꯃꯌꯣꯜꯁꯅꯥꯒ ꯅꯈꯣꯏꯅꯤ ꯂꯨꯍꯣꯡꯅꯕ ꯇꯧꯔꯣ꯫ ꯃꯔꯝꯗꯤ ꯂꯨꯍꯣꯡꯂ ꯃꯇꯨꯡ ꯂꯩꯃꯤꯟꯅꯔꯕ ꯃꯇꯝꯗ ꯄꯨꯛꯆꯦꯜ ꯈꯣꯏꯖꯦꯜ ꯇꯤꯟꯅꯔꯛꯇꯨꯅ ꯅꯣꯏ ꯑꯅꯤ ꯅꯨꯡꯁꯤꯅ ꯐꯦꯃꯤꯂꯤ ꯑꯃ ꯄꯥꯟꯃꯤꯟꯅꯔꯛꯄꯁꯨ ꯀꯅꯥꯅ ꯈꯪꯕꯅꯣ?" ꯄꯨꯝꯍꯦꯟꯕꯅ ꯍꯥꯏꯅꯤꯡꯗꯕ ꯈꯣꯟꯐꯝꯗ, "ꯑꯣꯏꯊꯣꯛꯂꯣꯏ꯫ ꯃꯗꯨꯃ ꯑꯩꯒꯤ ꯐꯝꯗꯒꯤ ꯑꯣꯏꯊꯣꯛꯇꯕꯅꯤ꯫ ꯑꯩꯒꯤ ꯊꯃꯣꯏꯁꯤꯗ ꯃꯥꯒꯤ ꯃꯐꯝ ꯃꯆꯦꯠ ꯑꯃꯠꯇ ꯐꯥꯎꯕ ꯂꯩꯇꯦ, ꯂꯩꯍꯜꯂꯣꯏ ꯑꯩꯅ꯫" "ꯄꯨꯝꯍꯦꯟꯕ, ꯅꯪ ꯋꯥꯈꯜꯗꯤ ꯈꯤꯇꯪ ꯈꯖꯤꯛ ꯈꯟꯊꯕꯅꯗꯤ ꯐꯕꯅꯤꯀꯣ ꯅꯪ꯫" "ꯈꯟꯊꯩ, ꯈꯟꯊꯔꯒꯅꯤ ꯑꯩꯅ ꯍꯥꯏꯔꯤꯕꯁꯤꯡꯁꯦ꯫ ꯄꯨꯝꯍꯦꯟꯕ꯫" ꯃꯇꯥꯡꯗꯨꯗ ꯏꯟꯗꯨꯗꯨ ꯐꯠ ꯆꯪꯂꯛꯂꯦ, ꯆꯥ ꯀꯞ ꯌꯥꯎꯕ ꯇ꯭ꯔꯦꯗꯨꯃ ꯄꯥꯏꯔꯒ꯫ ꯏꯟꯗꯨꯅ, "ꯇꯍꯥ ꯇꯍꯥ ꯇꯧꯔꯛꯄꯗꯅꯦ ꯄꯥꯔꯤ, ꯆꯥꯁꯦ ꯁꯪꯒꯣꯝ ꯆꯥ ꯇꯧꯔꯛꯇ꯭ꯔꯦ, ꯆꯉꯥꯡꯁꯤ ꯑꯣꯏꯅ ꯑꯗꯨꯝ ꯊꯛꯂꯣꯀꯣ꯫" ꯄꯥꯔꯤꯁꯨ ꯅꯣꯛꯃꯤ ꯅꯣꯛꯃꯤ ꯃꯥꯏꯊꯣꯡꯗꯨꯗ, "ꯍꯣꯏ ꯌꯥꯏꯗ ꯏꯃꯥ ꯏꯕꯦꯝꯃ, ꯑꯗꯨꯒꯤꯗꯤ ꯑꯀꯥꯏꯕ ꯑꯝꯇ ꯂꯩꯇꯦ꯫ ꯁꯦ ꯁꯦ꯫" ꯄꯥꯔꯤ ꯆꯥꯗꯨ ꯂꯧꯗꯨꯅ ꯊꯛꯏ, ꯑꯗꯨꯒ ꯄꯨꯝꯍꯦꯟꯕꯒꯤ ꯕꯦꯗ ꯃꯌꯥꯗ ꯂꯩꯔꯤꯕ ꯇꯦꯕꯜ ꯃꯆꯥꯗꯨꯗ ꯊꯝꯃꯤ꯫ ꯑꯍꯜ ꯏꯕꯦꯝꯃ ꯏꯟꯗꯨꯁꯨ ꯃꯆꯥꯒꯤ ꯐꯃꯨꯡ ꯅꯥꯀꯟꯗꯨꯗ ꯐꯝꯊꯔꯛꯂꯦ, ꯑꯗꯨꯒ, "ꯅꯈꯣꯏ ꯅꯇꯥꯎꯒꯤꯗꯤ ꯍꯥꯏꯅ ꯍꯥꯏꯅ ꯂꯨꯍꯣꯡꯕꯕꯨ ꯍꯣꯡꯒꯗꯧꯔꯦ, ꯅꯨꯄꯤ ꯄꯨꯁꯤꯜꯂꯛꯂꯦ꯫ ꯄꯥꯔꯤ ꯅꯪꯒꯤꯅ ꯀꯝꯗꯧꯕꯅꯣ?" ꯄꯥꯔꯤꯗꯨ ꯏꯀꯥꯏꯕ ꯃꯇꯧꯗ ꯅꯣꯛꯃꯤ ꯅꯣꯛꯃꯤ, "ꯇꯧꯁꯤꯜꯂꯛꯑꯗꯧꯕꯅꯤ ꯅꯆꯥꯒꯤꯁꯨ, ꯏꯃꯥ ꯏꯕꯦꯝꯃ, ꯀꯨꯏꯔꯕꯅꯤ꯫" "ꯌꯥꯔꯦ ꯌꯥꯔꯦ, ꯃꯇꯝ ꯆꯞ ꯆꯥꯁꯤꯜꯂꯛꯂꯕꯅꯤꯅꯦ꯫ ꯅꯣꯏꯒꯤ ꯆꯍꯤ ꯃꯇꯥꯡꯁꯤꯡꯁꯦ꯫" "ꯍꯣꯏ, ꯏꯃꯥ ꯏꯕꯦꯝꯃ꯫" "ꯑꯗꯣ ꯅꯪ ꯅꯇꯥꯎꯒꯤ ꯂꯨꯍꯣꯡꯕꯁꯤꯒꯤꯗꯤ ꯅꯪꯅ ꯂꯣꯏꯅ ꯆꯦꯟꯊꯣꯛ ꯆꯦꯟꯁꯤꯟ ꯇꯧꯒꯗꯕꯅꯤꯀꯣ꯫ ꯅꯪꯒꯤ ꯅꯇꯥꯎꯒꯤ ꯄꯨꯛꯅꯤꯡ ꯋꯥꯈꯜ ꯐꯥꯊꯕ ꯊꯦꯝꯕꯁꯤꯗꯒꯤ ꯍꯧꯔꯒ ꯅꯪꯅ ꯂꯣꯏꯅ ꯇꯧꯒꯗꯧꯕꯅꯤꯀꯣ꯫" ꯄꯥꯔꯤꯅ, "ꯑꯗꯨꯕꯨꯗꯤ ꯅꯆꯥꯅ ꯂꯣꯏꯅ ꯇꯧꯔꯗꯧꯅꯤ, ꯇꯧꯊꯔꯗꯕꯅꯤ꯫" "ꯑꯗꯨꯅꯦ, ꯑꯗꯨꯅꯦ꯫ ꯅꯪꯅ ꯈꯔ ꯆꯦꯟꯕꯤꯕ ꯋꯥꯕꯤꯕ ꯇꯥꯔꯦꯅꯦꯀꯣ꯫" "ꯍꯣꯏ, ꯏꯃꯥ ꯏꯕꯦꯝꯃ꯫" ꯄꯥꯔꯤꯒ ꯏꯟꯗꯨꯒꯗꯨ ꯑꯃꯨꯛ ꯑꯃꯨꯛ ꯅꯣꯛꯇꯨꯅ ꯋꯥꯔꯤ ꯁꯥꯔꯤ꯫ ꯑꯗꯨꯕꯨ ꯄꯨꯝꯍꯦꯟꯕ ꯃꯥꯗꯤ ꯁꯥꯎꯔꯤꯕꯅꯤ꯫ ꯋꯥꯔꯤ ꯃꯌꯥꯝ ꯃꯔꯛꯇꯨꯗ ꯃꯇꯦꯛ ꯑꯃ ꯐꯥꯎꯕ ꯌꯥꯎꯁꯤꯜꯂꯛꯄ ꯇꯧꯔꯨꯗꯦ꯫ ꯑꯗꯨꯃꯛ ꯃꯥꯒꯤ ꯂꯩꯐꯝ ꯊꯣꯛꯄ ꯃꯁꯛꯇꯣ ꯍꯩꯅꯤꯡꯗꯕ ꯑꯃꯒꯤ ꯁꯛꯐꯝ ꯑꯃ ꯎꯠꯂꯒ ꯂꯩꯔꯛꯏ꯫ ꯑꯗꯨꯝꯅ ꯉꯥꯏꯍꯥꯛ ꯋꯥꯔꯤ ꯋꯥꯇꯥꯏ ꯇꯧꯔꯝꯂꯒ ꯄꯥꯔꯤꯗꯨ ꯍꯟꯈ꯭ꯔꯦ꯫ ꯄꯥꯔꯤ ꯊꯣꯛꯈ꯭ꯔꯕꯗ ꯃꯃꯥ ꯏꯕꯦꯝꯃ ꯏꯟꯗꯨꯁꯨ ꯍꯧꯒꯠꯇꯨꯅ ꯊꯣꯛꯀꯦ ꯍꯥꯏꯅ ꯈꯣꯡꯊꯥꯡꯗꯨ ꯊꯥꯡꯕꯒ ꯄꯨꯝꯍꯦꯟꯕꯅ ꯇꯞꯂꯤ ꯇꯞꯂꯤ, "ꯏꯃꯥ, ꯑꯩ ꯂꯨꯍꯣꯡꯕꯗꯨ ꯉꯝꯂꯣꯏ꯫ ꯂꯨꯍꯣꯡꯒꯨꯝꯁꯤ꯫ ꯑꯗꯨꯒꯤ ꯃꯍꯨꯠ ꯋꯥ ꯂꯣꯏꯁꯤꯟꯅꯅꯕ ꯇꯧꯁꯤ ꯀꯣꯔꯠꯇ꯫" ꯏꯟꯗꯨꯗꯨ ꯃꯃꯤꯠ ꯑꯅꯤꯗꯨꯅ ꯃꯆꯥꯅꯨꯄꯥꯁꯤꯗ ꯌꯥꯝ ꯃꯨꯟꯅ ꯌꯦꯡꯂꯛꯏ꯫ ꯑꯗꯨꯒ, "ꯍꯥꯏ, ꯀꯔꯤ? ꯀꯔꯤꯑꯕ ꯍꯧꯖꯤꯛꯀꯤꯗꯣ? ꯑꯃꯨꯛꯇꯒ ꯋꯥꯗꯣ ꯍꯟꯖꯤꯟꯅ ꯍꯥꯏꯔꯛꯑꯣ꯫ ꯍꯥꯏꯔꯛꯈꯨꯑꯣ ꯏꯃꯥꯗ꯫ ꯁꯦ, ꯑꯃꯨꯛꯇꯒ ꯍꯥꯏꯔꯛꯑꯣ꯫" ꯄꯨꯝꯍꯦꯟꯕꯗꯣ ꯃꯃꯥꯗ ꯌꯦꯡꯂꯛꯂꯦ, ꯑꯗꯨꯒ ꯍꯟꯖꯤꯟꯅ, "ꯑꯩ ꯅꯨꯄꯤꯗꯨꯒ ꯂꯨꯍꯣꯡꯕ ꯉꯝꯂꯣꯏ꯫ ꯅꯨꯄꯤꯗꯨ ꯇꯧꯉꯝꯕꯤꯅꯤ꯫ ꯑꯩꯒ ꯃꯥꯒ ꯃꯔꯤ ꯂꯩꯅꯗꯦ꯫ ꯑꯗꯨꯒ ꯂꯨꯍꯣꯡꯕꯒꯤ ꯋꯥ ꯈꯟꯅꯕꯤꯒꯅꯨ꯫ ꯀꯣꯔꯠꯇ ꯋꯥ ꯂꯣꯏꯁꯤꯟꯅꯅꯕ ꯇꯧꯁꯤ꯫ ꯁꯤꯅ ꯏꯁꯝ ꯁꯝꯃꯅꯤ꯫" ꯏꯟꯗꯨ ꯍꯟꯗꯛꯃꯨꯛꯇꯤ ꯌꯥꯝ ꯁꯥꯎꯅꯤꯡꯕ ꯈꯣꯟꯐꯝꯗ, "ꯌꯨꯝ ꯄꯥꯟꯕ, ꯂꯨꯍꯣꯡꯕ ꯑꯃꯗꯤ ꯆꯦꯟꯕ ꯆꯣꯡꯕ ꯇꯧꯕ ꯍꯥꯏꯁꯤ ꯐꯥꯒꯤꯔꯥ? ꯅꯪ ꯐꯥꯒꯤꯅꯤꯅ ꯈꯟꯕ꯭ꯔꯣ? ꯅꯪꯅ ꯑꯗꯨꯝꯅ ꯍꯥꯏꯔꯒ ꯑꯩꯈꯣꯏ ꯑꯍꯜ ꯑꯣꯏꯔꯕꯁꯤꯡꯁꯤꯅ ꯌꯥꯔꯅꯤ ꯏꯜꯂꯅꯤ ꯁꯤꯔꯣ? ꯍꯥ? ꯁꯤꯔꯣ?" ꯄꯨꯝꯍꯦꯟꯕ ꯇꯨꯃꯤꯟꯅ ꯂꯩ, ꯋꯥ ꯉꯥꯡꯗ꯫ "ꯅꯪꯅ ꯃꯔꯩ ꯃꯔꯥ ꯇꯧꯔꯒ ꯂꯨꯍꯣꯡꯕ ꯊꯨꯒꯥꯏꯕꯗꯤ ꯁꯨꯛꯌꯥ ꯌꯥꯔꯣꯏ꯫ ꯅꯪ ꯄꯥꯕꯨꯡ ꯑꯃꯗꯤ ꯌꯨꯝꯁꯤꯒꯤ ꯏꯖꯠ ꯇꯥꯕ ꯊꯕꯛ ꯅꯪ ꯇꯧꯔꯛꯀꯦ ꯍꯥꯏꯅ ꯈꯟꯒꯅꯨ꯫ ꯅꯨꯄꯤꯕꯨ ꯆꯦꯜꯂꯛꯂꯒ ꯑꯍꯤꯡ ꯑꯃ ꯂꯩꯃꯤꯟꯅꯔꯒ ꯍꯦꯛꯇ ꯂꯨꯍꯣꯡꯂꯣꯏ, ꯀꯣꯔꯠꯇ ꯋꯥ ꯂꯣꯏꯁꯤꯟꯅꯔꯒ ꯌꯥꯕ꯭ꯔꯥ? ꯍꯥ? ꯅꯪꯅ ꯅꯨꯄꯤꯒꯤ ꯏꯖꯠꯁꯤ ꯀꯔꯤꯅꯤ ꯍꯥꯏꯅ ꯈꯜꯂꯤ?" "ꯏꯃꯥ, ꯑꯩꯁꯨ ꯈꯪꯏ ꯅꯪꯒꯤ ꯏꯆꯥꯒꯤ ꯑꯅꯤꯡꯕ ꯑꯄꯥꯝꯕ, ꯅꯤꯡꯕ ꯊꯨꯡꯗꯕ, ꯊꯃꯣꯏ ꯀꯥꯏꯕ ꯀꯌꯥ ꯑꯃ ꯂꯩꯔꯝꯒꯅꯤ꯫ ꯑꯗꯨꯕꯨ ꯃꯗꯨꯁꯤꯡꯗꯨ ꯀꯥꯎꯊꯣꯛꯂꯣ, ꯂꯣꯏꯅ ꯑꯀꯥꯎꯕꯒꯤ ꯂꯩꯔꯣꯜꯅꯨꯡꯗ ꯂꯨꯞꯍꯟꯈ꯭ꯔꯣ꯫ ꯑꯗꯨꯒ ꯅꯪ ꯂꯨꯍꯣꯡꯅꯕ ꯇꯧꯁꯤ꯫ ꯅꯪ ꯄꯥꯕꯨꯡꯒꯤ ꯍꯥꯏꯗꯣꯛꯈꯤꯕ ꯋꯥ ꯉꯥꯛꯎ꯫ ꯈꯥꯡꯉꯨ ꯊꯛꯇ ꯃꯤꯃꯥꯡ ꯐꯝꯒꯗꯕ, ꯏꯖꯠ ꯂꯣꯏꯒꯗꯕ ꯊꯕꯛ ꯅꯪꯅ ꯇꯧꯔꯛꯀꯦ ꯁꯤꯜꯂꯛꯀꯦ ꯍꯥꯏꯅꯗꯤ ꯈꯛ ꯈꯜꯂꯛꯀꯅꯨꯀꯣ ꯅꯪ꯫" "ꯏꯃꯥ, ꯑꯩꯅ ꯍꯥꯏꯔꯤꯕꯁꯤꯅꯤ, ꯀꯥꯎꯊꯣꯛꯂꯣ, ꯈꯨꯗꯤꯡꯃꯛ ꯀꯥꯎꯊꯣꯛꯂꯣ꯫" ꯋꯥꯍꯩ ꯈꯔꯗꯣ ꯍꯥꯏꯔꯝꯗꯨꯅ ꯏꯟꯗꯨ ꯃꯆꯥꯒꯤ ꯀꯥꯗꯨꯗꯒꯤ ꯊꯣꯛꯈ꯭ꯔꯦ꯫ ꯄꯨꯝꯍꯦꯟꯕ ꯃꯃꯥ ꯏꯕꯦꯝꯃꯅ ꯊꯣꯛꯈ꯭ꯔ ꯃꯇꯨꯡ ꯌꯥꯝ ꯄꯦꯟꯗꯕ ꯈꯣꯟꯖꯦꯜ ꯑꯗꯨꯅ ꯁꯣꯟꯖꯗꯨꯅ ꯂꯩꯍꯧꯏ꯫ "ꯀꯥꯎꯕ, ꯀꯥꯎꯊꯣꯛꯄ, ꯀꯥꯎꯊꯣꯛꯄꯁꯤꯕꯨ ꯇꯝꯂꯒ ꯍꯩꯒꯗ꯭ꯔꯥ? ꯑꯩꯅ ꯃꯥꯕꯨ ꯀꯥꯎꯊꯣꯛꯄ ꯉꯝꯂꯣꯏꯗꯕꯁꯤꯁꯨ ꯑꯩ ꯏꯁꯥꯒꯤ ꯏꯔꯥꯜꯈꯛ ꯑꯣꯏꯒꯗ꯭ꯔꯥ, ꯑꯣꯏꯖꯒꯗ꯭ꯔꯥ? ꯅꯨꯡꯁꯤꯕ ꯍꯣꯡꯅꯤꯡꯗꯕ, ꯍꯣꯡꯂꯣꯏ ꯈꯟꯕꯁꯤꯁꯨ ꯑꯩꯒꯤ ꯑꯔꯥꯟꯕ ꯋꯥꯈꯜꯂꯥ? ꯅꯪꯕꯨ ꯀꯥꯎꯕꯗꯤ ꯑꯩ ꯉꯝꯂꯣꯏ꯫ ꯅꯪꯕꯨ ꯀꯥꯎꯕ ꯇꯝꯕꯁꯨ ꯍꯩꯔꯣꯏ꯫ ꯑꯩꯗꯤ ꯍꯩꯔꯣꯏ꯫ ꯑꯩꯅ ꯋꯥꯈꯜ ꯂꯩꯅꯥ ꯅꯥꯗꯨꯅ ꯑꯉꯥꯎꯕꯒꯤ ꯃꯁꯛ ꯑꯣꯟꯈꯤꯗꯨꯅ ꯑꯀꯥꯎꯕ ꯍꯥꯏꯕꯗꯨꯅ ꯂꯥꯡꯒꯣꯏ ꯆꯠꯁꯤꯜꯂꯛꯂꯕꯁꯨ ꯀꯥꯎꯔꯣꯏ꯫ ꯅꯪꯕꯨ ꯀꯥꯎꯊꯣꯛꯄꯗꯤ ꯑꯩ ꯁꯨꯛꯉꯝ ꯉꯝꯂꯣꯏ꯫" ꯄꯨꯝꯍꯦꯟꯕꯒꯤ ꯄꯦꯟꯗꯕꯒꯤ ꯊꯃꯣꯏꯅꯨꯡꯗꯒꯤ ꯊꯣꯔꯛꯄ, ꯊꯥꯗꯣꯔꯛꯄ ꯋꯥꯍꯩ ꯃꯇꯦꯛ ꯈꯔꯗꯨ ꯀꯅꯥ ꯑꯃꯒꯤ ꯅꯥꯄꯗ ꯇꯥꯕꯤꯈꯤꯗ꯭ꯔꯦ꯫ ꯃꯁꯥꯅ ꯁꯣꯟꯖꯕ ꯋꯥꯍꯩ ꯈꯔꯁꯤꯡꯗꯨ ꯀꯥꯗꯨꯗ ꯑꯗꯨꯃꯛ ꯅꯩꯁꯤꯜꯂꯒ ꯂꯩꯖꯍꯧꯗꯨꯅ ꯑꯗꯨꯃꯛ ꯃꯁꯥꯃꯛꯀꯤ ꯅꯥꯀꯣꯡ ꯑꯗꯨꯗ ꯍꯟꯖꯤꯟ ꯍꯟꯖꯤꯟ ꯇꯥꯖꯗꯨꯅ ꯇꯝꯅꯔꯒ ꯂꯩꯔꯦ꯫ ꯅꯨꯃꯤꯗꯥꯡꯒꯤ ꯄꯨꯡ 9 ꯂꯣꯝ ꯇꯥꯔꯛꯄꯒꯤ ꯃꯇꯝꯗꯨꯅꯤ꯫ ꯊꯥꯖꯗꯅ ꯃꯌꯣꯜꯁꯅꯥꯒꯤ ꯐꯣꯟꯗꯨꯗ ꯂꯨꯁꯤꯒꯤ ꯀꯣꯜ ꯑꯃ ꯂꯥꯛꯂꯔꯦ꯫ ꯃꯌꯣꯜꯁꯅꯥ ꯃꯤꯀꯨꯞ ꯑꯃꯅꯤꯗꯤ ꯈꯟꯖꯥꯟꯅꯗꯨꯅ ꯂꯩꯔꯛꯏ, ꯑꯗꯨꯕꯨ ꯃꯊꯟꯇ ꯑꯃꯨꯛ, "ꯀꯩꯒꯤꯅꯣ ꯑꯩꯅ ꯏꯆꯦ ꯂꯨꯁꯤꯅ ꯀꯣꯜ ꯇꯧꯔꯛꯂꯒ ꯑꯀꯤꯕ ꯄꯣꯛꯂꯤꯕ? ꯑꯩ ꯂꯥꯟꯗꯦ ꯍꯥꯏꯕꯁꯤ ꯈꯪꯅ ꯈꯪꯅ꯫ ꯌꯥꯗꯦ, ꯁꯤꯒꯤ ꯑꯀꯤꯕꯁꯦ ꯑꯩ ꯄꯣꯛꯄ ꯌꯥꯗꯦ꯫" ꯋꯥꯍꯩ ꯑꯃꯅꯤꯗꯨ ꯁꯣꯟꯖꯔꯕ ꯃꯇꯨꯡꯗ ꯀꯣꯜꯗꯨ ꯔꯤꯁꯤꯚ ꯇꯧꯔꯛꯂꯦ꯫ ꯑꯁꯣꯝꯗꯒꯤ ꯂꯨꯁꯤꯒꯤ ꯈꯣꯟꯖꯦꯜꯗ, "ꯃꯌꯣꯜꯁꯅꯥ꯫" ꯃꯌꯣꯜꯁꯅꯥ ꯈꯣꯟꯖꯦꯜ ꯅꯤꯛꯂꯤ ꯅꯤꯛꯂꯤ꯫ "ꯍꯥꯎ, ꯏꯆꯦ, ꯇꯥꯏ꯫" "ꯇꯨꯝꯂꯕ꯭ꯔꯣ ꯅꯪꯕꯣ?" "ꯇꯨꯝꯗ꯭ꯔꯤꯌꯦ, ꯏꯆꯦ꯫" "ꯑꯩꯒ ꯋꯥꯔꯤ ꯉꯥꯛꯇꯪ ꯁꯥꯈꯤꯁꯤ, ꯅꯪ ꯌꯥꯒꯗꯣꯏꯔꯥ?" ꯃꯌꯣꯜꯁꯅꯥꯗꯨ ꯍꯤꯞꯂꯝꯕꯗꯒꯤ ꯇꯞꯅ ꯍꯧꯒꯠꯂꯛꯂꯦ, ꯑꯗꯨꯒ ꯃꯗꯨꯒꯤ ꯃꯇꯨꯡ, "ꯀꯩꯁꯨ ꯀꯥꯏꯗꯦ, ꯏꯆꯦ, ꯁꯥꯁꯤ ꯑꯗꯨꯝ꯫" "ꯑꯍꯜ ꯂꯃꯟꯈꯩꯅꯗꯤ ꯀꯔꯤ ꯍꯥꯏꯅꯔꯒꯦ? ꯀꯔꯤ ꯐꯤꯕꯝꯗ ꯂꯩꯔꯒꯦ?" ꯃꯌꯣꯜꯁꯅꯥ ꯇꯞꯂꯕ ꯈꯣꯟꯐꯝꯗ, "ꯏꯆꯦ, ꯍꯥꯏꯅꯗ꯭ꯔꯤ, ꯋꯥ ꯍꯥꯏꯅꯗ꯭ꯔꯤꯌꯦ, ꯅꯨꯃꯤꯠ ꯃꯇꯝ ꯑꯃ ꯐꯥꯎꯕ ꯂꯦꯞꯅꯗ꯭ꯔꯤꯌꯦ꯫" "ꯑꯣ꯫" ꯃꯌꯣꯜꯁꯅꯥ ꯇꯨꯃꯤꯟꯅ ꯂꯩ꯫ ꯂꯨꯁꯤꯅ ꯃꯈꯥ ꯑꯃꯨꯛ ꯇꯥꯊꯔꯛꯇꯨꯅ, "ꯑꯗꯣ ꯃꯌꯣꯜꯁꯅꯥ, ꯑꯩ ꯅꯉꯣꯟꯗ ꯋꯥꯐꯝ ꯑꯃꯠꯇ ꯍꯥꯏꯒꯦ꯫ ꯅꯪ ꯌꯥꯒꯦꯔꯥ? ꯑꯩꯅ ꯍꯥꯏꯖꯕꯁꯦ ꯅꯪ ꯑꯃꯨꯛꯇ ꯌꯥꯕꯤꯒꯦꯔꯥ?" "ꯆꯦ, ꯀꯔꯤ ꯋꯥꯐꯝ ꯑꯣꯏꯔꯕꯅꯣ?" ꯂꯨꯁꯤ ꯈꯣꯟꯖꯦꯜꯗꯨ ꯈꯖꯤꯛ ꯑꯣꯜꯂꯛꯂꯦ, ꯑꯗꯨꯒ, "ꯅꯪꯅꯕꯨꯗꯤ ꯁꯣꯏꯗꯅ ꯉꯝꯒꯅꯤ ꯍꯥꯏꯕ ꯈꯪꯉꯤ, ꯑꯗꯨꯕꯨ ꯑꯩꯁꯦ ꯅꯉꯣꯟꯗ ꯄꯥꯞ ꯂꯪꯁꯤꯟꯕ ꯑꯣꯏꯅ ꯇꯥꯔꯗ꯭ꯔꯥ, ꯊꯣꯛꯂꯗ꯭ꯔꯥ ꯍꯥꯏꯅ ꯏꯁꯥ ꯏꯇꯣꯝꯇ ꯈꯟꯖꯔꯦ, ꯈꯟꯖꯤꯟꯖꯔꯛꯇꯨꯅ ꯂꯩꯔꯦ꯫" ꯃꯌꯣꯜꯁꯅꯥꯅ ꯑꯃꯨꯛ, "ꯀꯩꯅꯣ, ꯀꯩ ꯋꯥꯅꯣ ꯏꯆꯦꯅ ꯍꯥꯏꯔꯤꯕꯗꯨꯕꯣ? ꯑꯗꯨꯝꯅ ꯍꯥꯏꯕꯤꯒꯅꯨ ꯏꯆꯦ꯫ ꯏꯆꯦꯅ ꯅꯅꯥꯎꯗ ꯄꯥꯞ ꯂꯪꯁꯤꯟꯕ ꯀꯔꯤꯁꯨ ꯑꯝꯇ ꯂꯩꯇꯤꯌꯦ꯫ ꯈꯟꯕꯁꯨ ꯈꯟꯖꯗꯦ ꯅꯅꯥꯎꯅ꯫ ꯁꯦ, ꯑꯗꯨꯒꯤ ꯃꯍꯨꯠ ꯍꯥꯏꯕꯤꯌꯨ꯫ ꯑꯗꯨꯝ ꯍꯦꯛꯇ ꯍꯥꯏꯕꯤꯌꯨ ꯏꯆꯦ꯫" ꯂꯨꯁꯤꯒꯤ ꯈꯣꯟꯖꯦꯜꯗꯨ ꯀꯞꯅꯤꯡꯕ ꯈꯥꯡꯖꯤꯟꯕꯒꯤ ꯈꯣꯟꯐꯝꯗ ꯑꯣꯜꯂꯤ, ꯇꯞꯅ ꯍꯥꯏꯔꯛꯏ, "ꯃꯌꯣꯜꯁꯅꯥ, ꯅꯪ ꯑꯩꯒꯤ ꯃꯇꯦꯡꯁꯦ ꯁꯣꯏꯗꯅ ꯄꯥꯡꯕꯗꯤ ꯄꯥꯡꯕꯤꯌꯨꯀꯣ꯫" "ꯏꯆꯦ, ꯄꯥꯡꯒꯦ꯫ ꯑꯩ ꯁꯣꯏꯗꯅ ꯄꯥꯡꯒꯦ꯫ ꯏꯆꯦ, ꯍꯥꯏꯌꯣꯕ ꯀꯩꯅꯣ ꯍꯥꯏꯕꯗꯣ?" ꯂꯨꯁꯤꯅ, "ꯅꯪꯅ ꯌꯨꯝꯒꯤ ꯑꯍꯜꯁꯤꯡꯗ ꯍꯥꯏꯗꯨꯅ ꯂꯨꯍꯣꯡꯕꯗꯣ ꯄꯨꯝꯍꯦꯟꯕ ꯑꯃꯗꯤ ꯅꯪ, ꯅꯈꯣꯏ ꯑꯅꯤꯒꯤ ꯂꯨꯍꯣꯡꯕꯁꯦ, ꯃꯌꯣꯜꯁꯅꯥ꯫" ꯂꯨꯁꯤ ꯀꯞꯅꯤꯡꯕꯅ ꯃꯁꯥꯗꯨ ꯐꯨꯟꯒꯠꯄꯅ ꯍꯦꯜꯂꯛꯏ꯫ "ꯍꯥꯏꯌꯨ ꯏꯆꯦ, ꯑꯩꯈꯣꯏ ꯑꯅꯤꯒꯤ ꯂꯨꯍꯣꯡꯕꯁꯤ ꯀꯩꯗꯧꯔꯒꯦ? ꯀꯩꯗꯧꯕ ꯌꯥꯎꯔꯒꯦ ꯏꯆꯦ?" ꯂꯨꯁꯤ ꯇꯞꯅ, "ꯃꯌꯣꯜꯁꯅꯥ, ꯅꯪ ꯑꯃꯗꯤ ꯄꯨꯝꯍꯦꯟꯕ, ꯅꯈꯣꯏ ꯑꯅꯤꯒꯤ ꯂꯨꯍꯣꯡꯕꯁꯦ ꯊꯨꯖꯤꯜꯂꯨ꯫ ꯈꯔ ꯊꯨꯖꯤꯟꯅꯕ ꯍꯥꯏꯗꯅ ꯅꯪꯅ ꯍꯥꯏꯌꯨ꯫ ꯌꯨꯝꯒꯤ ꯏꯃꯨꯡꯒꯤ ꯃꯤꯁꯤꯡꯗ ꯊꯨꯖꯤꯟꯁꯤ ꯍꯥꯏꯅ ꯍꯥꯏꯕꯤꯌꯨ ꯈꯔ, ꯏꯆꯦ꯫" ꯂꯨꯁꯤꯗꯨ ꯀꯞꯂꯛꯂꯦ ꯁꯣꯝꯗ꯫ "ꯏꯆꯦꯅ ꯏꯅꯥꯎꯒꯤ ꯃꯐꯝꯗꯒꯤ ꯑꯁꯤꯃꯇ ꯅꯤꯖꯔꯤ꯫ ꯃꯁꯤꯒꯤ ꯋꯥꯐꯝꯁꯦ ꯁꯤꯃ ꯈꯛꯇꯗꯤ ꯅꯪꯅ ꯌꯥꯕꯤꯌꯨ꯫ ꯅꯪꯅ ꯁꯣꯏꯗꯅ ꯌꯥꯕꯤꯌꯨ꯫ ꯅꯆꯦ, ꯅꯪꯒꯤ ꯃꯐꯝꯗ ꯄꯥꯞ ꯀꯌꯥ, ꯏꯔꯥꯜ ꯀꯌꯥ ꯑꯃꯁꯨ ꯂꯪꯁꯤꯜꯂꯦ ꯍꯥꯏꯕ ꯏꯁꯥꯅ ꯈꯪꯖꯩ꯫ ꯄꯥꯞꯁꯤꯡꯗꯨꯒꯤ ꯃꯍꯩꯁꯤꯡꯗꯨꯁꯨ ꯄꯨꯒꯦ꯫ ꯑꯩ ꯂꯣꯏꯅ ꯄꯨꯗꯨꯅ ꯆꯠꯀꯦ꯫ ꯑꯗꯨꯕꯨ ꯃꯌꯣꯜꯁꯅꯥ, ꯅꯪ ꯍꯥꯏꯔꯤꯕ ꯋꯥꯐꯝꯁꯦ ꯃꯁꯤꯃꯇꯪꯒꯗꯤ ꯅꯪꯅ ꯌꯥꯕꯤꯌꯨ꯫ ꯅꯆꯦꯒꯤ ꯑꯔꯣꯏꯕ ꯑꯣꯏꯕ ꯅꯤꯖ ꯈꯨꯗꯣꯜ ꯑꯣꯏꯒꯦ ꯅꯪꯒꯤ ꯃꯐꯝꯗꯒꯤ ꯁꯤꯕ ꯈꯛꯇꯪꯒꯗꯤ꯫" ꯂꯨꯁꯤꯅ ꯍꯥꯏꯔꯛꯂꯤꯕ ꯋꯥꯐꯝꯁꯤꯡꯗꯨ ꯇꯥꯔꯕ ꯃꯇꯨꯡ ꯃꯌꯣꯜ ꯁꯅꯥꯅ ꯇꯞꯅ ꯋꯥꯍꯪꯒ ꯂꯣꯏꯅꯅ ꯄꯥꯎꯈꯨꯝ ꯄꯤꯔꯛꯏ, "ꯏꯆꯦ, ꯏꯆꯦꯅ ꯍꯥꯏꯕ ꯈꯨꯗꯤꯡ ꯅꯅꯥꯎꯅ ꯌꯥꯒꯦ, ꯌꯥꯖꯒꯅꯤ꯫ ꯑꯩꯒꯤ ꯅꯨꯡꯁꯤꯕ ꯐꯪꯅꯕꯒꯤꯗꯃꯛ ꯅꯅꯥꯎ ꯌꯥꯖꯒꯦ꯫ ꯑꯗꯨꯕꯨ ꯀꯩꯒꯤꯅꯣ, ꯀꯔꯤꯒꯤꯅꯣ ꯏꯆꯦꯅ ꯂꯨꯍꯣꯡꯕ ꯊꯨꯖꯤꯟꯕ ꯄꯥꯝꯂꯤꯕ? ꯂꯨꯍꯣꯡꯕꯁꯤ ꯗꯥꯍꯦꯟꯅ ꯊꯨꯒꯥꯏꯒꯅꯤ, ꯌꯥꯔꯛꯂꯣꯏ ꯍꯥꯏꯅ ꯈꯟꯕꯒꯤꯔꯥ, ꯃꯁꯤꯒꯤꯔꯥ ꯏꯆꯦ?" ꯂꯨꯁꯤ ꯃꯥꯒꯤ ꯅꯨꯡꯒꯤ ꯃꯕꯨꯛꯇ ꯂꯩꯕ ꯑꯁꯦꯡꯕ ꯋꯥꯗꯨꯗꯤ ꯍꯥꯏꯗꯣꯛꯅꯤꯡꯗ꯭ꯔꯗꯨꯅ ꯍꯥꯏꯔꯛꯏ, "ꯃꯥꯅꯤ, ꯃꯗꯨꯒꯤꯅꯤ꯫ ꯃꯗꯨ ꯇꯧꯔꯛꯀꯗ꯭ꯔꯥ ꯍꯥꯏꯅ ꯑꯩꯅ ꯑꯀꯤꯕ ꯆꯤꯡꯅꯕꯁꯤ ꯄꯣꯛꯄꯅꯤ꯫" ꯃꯌꯣꯜ ꯁꯅꯥꯅ ꯇꯞꯂꯤ ꯇꯞꯂꯤ, "ꯏꯆꯦ, ꯑꯗꯨꯒꯤꯗꯃꯛ ꯑꯣꯏꯔꯗꯤ ꯏꯆꯦ ꯋꯥꯒꯅꯨ, ꯀꯔꯤꯝꯇ ꯋꯥꯕꯤꯒꯅꯨ꯫ ꯍꯣꯡꯒꯅꯤ꯫ ꯁꯣꯏꯗꯅ ꯂꯨꯍꯣꯡꯕꯗꯤ ꯍꯣꯡꯒꯅꯤꯌꯦ ꯏꯆꯦ꯫ ꯍꯣꯡꯒꯅꯤ꯫ ꯑꯗꯨꯕꯨ ꯊꯨꯖꯤꯟꯕꯗꯨ ꯄꯥꯝꯕꯅꯤ ꯅꯆꯦꯅ꯫" "ꯍꯣꯏ ꯏꯆꯦ, ꯑꯩ ꯍꯥꯏꯔꯒꯦ꯫ ꯑꯩꯅ ꯁꯣꯏꯗꯅ ꯌꯨꯝꯒꯤ ꯑꯍꯜꯁꯤꯡꯗ ꯇꯛꯁꯤꯜꯂꯒꯦ꯫" ꯂꯨꯁꯤ ꯁꯣꯝꯗ ꯃꯄꯤꯗꯨ ꯄꯣꯞ ꯄꯣꯞ ꯇꯥꯔꯦ꯫ ꯅꯨꯡꯁꯤꯕ ꯈꯣꯟꯖꯦꯜ ꯈꯣꯟꯐꯝ ꯂꯣꯏꯅꯔꯒ ꯂꯨꯁꯤꯅ ꯍꯥꯏꯔꯛꯏ, "ꯀꯔꯤꯒꯨꯝꯕ ꯅꯪꯅ ꯄꯨꯝꯍꯦꯟꯕꯕꯨ ꯁꯦꯡꯅ, ꯊꯃꯣꯏ ꯁꯦꯡꯅ ꯅꯨꯡꯁꯤꯕ ꯍꯥꯏꯗꯨ ꯑꯣꯏꯔꯕ, ꯅꯪꯒꯤ ꯊꯃꯣꯏ ꯑꯗꯨꯅ ꯃꯥꯕꯨ, ꯅꯪꯒꯤ ꯅꯨꯡꯁꯤꯕꯗꯨꯅ ꯄꯨꯝꯍꯦꯟꯕꯕꯨ ꯂꯥꯏꯅ ꯅꯣꯡꯃ ꯅꯠꯇ꯭ꯔꯒ ꯅꯣꯡꯃꯗꯤ ꯈꯨꯗꯨꯝ ꯆꯟꯕ ꯑꯣꯏꯌꯨꯀꯣ꯫ ꯅꯪꯒꯤ ꯅꯨꯡꯁꯤꯕꯗꯨ ꯉꯥꯎꯔꯕ ꯃꯤꯁꯛ ꯍꯥꯏꯕꯗꯣ ꯑꯣꯏꯕ ꯑꯣꯏꯁꯅꯨꯀꯣ ꯃꯌꯣꯜꯁꯅꯥ꯫" "ꯏꯆꯦ, ꯑꯩ ꯄꯦꯜꯂꯦ꯫ ꯏꯅꯥꯎꯒꯤ ꯄꯨꯛꯆꯦꯜꯗ ꯅꯆꯦꯅ ꯑꯄꯦꯟꯕ ꯍꯥꯏꯕꯗꯨ ꯑꯣꯏꯔꯦ꯫ ꯏꯅꯥꯎꯒꯤ ꯃꯐꯝꯗ ꯏꯁꯣꯔ ꯃꯥꯅꯁꯨ ꯊꯧꯅꯥ ꯃꯌꯥꯝ ꯍꯥꯞꯄꯤꯕ ꯑꯣꯏꯁꯅꯨꯀꯣ꯫" ꯂꯨꯁꯤ ꯅꯨꯡꯁꯤ ꯅꯨꯡꯁꯤꯕ ꯋꯥꯍꯩ ꯃꯌꯥꯝ ꯑꯗꯨꯗ ꯃꯌꯣꯜꯁꯅꯥꯒꯤ ꯄꯨꯛꯅꯤꯡ ꯍꯛꯆꯥꯡꯗꯨꯁꯨ ꯁꯣꯟꯊꯔꯛꯇꯨꯅ ꯃꯄꯨꯛꯅꯤꯡ ꯅꯨꯡꯁꯤꯕ ꯄꯣꯛꯄ ꯍꯥꯏꯗꯨ ꯑꯣꯏꯔꯦ꯫ "ꯏꯆꯦ, ꯏꯆꯦꯅ ꯑꯩꯉꯣꯟꯗ ꯍꯥꯏꯕꯤꯔꯤꯕ, ꯄꯤꯕꯤꯔꯤꯕ ꯕꯣꯔ ꯃꯌꯥꯝ ꯈꯨꯗꯤꯡꯃꯛ, ꯃꯁꯤꯁꯤꯡꯁꯦ ꯂꯣꯏꯅ ꯊꯨꯡꯕ ꯉꯝꯕ ꯑꯣꯏꯖꯒꯦ꯫ ꯁꯣꯏꯗꯅ ꯑꯣꯏꯖꯒꯦꯀꯣ꯫" ꯂꯨꯁꯤꯗꯨ ꯐꯣꯟꯗꯨꯗ ꯍꯤꯛ ꯍꯤꯛ ꯀꯞꯂꯛꯂꯦ꯫ ꯃꯌꯣꯜꯁꯅꯥ ꯃꯥꯁꯨ ꯃꯄꯤ ꯇꯥꯔꯛꯂꯦ꯫ ꯑꯗꯨꯝꯅ ꯃꯤꯀꯨꯞ ꯑꯃ ꯑꯅꯤ ꯑꯅꯤꯗꯨ ꯋꯥꯔꯤ ꯁꯥꯟꯅꯔꯕ ꯃꯇꯨꯡ ꯀꯣꯜꯗꯨ ꯀꯛꯊꯠꯅꯔꯛꯂꯦ꯫ ꯂꯨꯁꯤ ꯀꯣꯜ ꯀꯛꯈ꯭ꯔꯕꯗ ꯃꯥꯒꯤ ꯐꯣꯟꯗ ꯌꯥꯎꯕ ꯄꯨꯝꯍꯦꯟꯕꯒꯤ ꯐꯣꯇꯣ ꯑꯃꯗꯤ ꯃꯥꯒ ꯃꯈꯣꯏ ꯑꯅꯤ ꯀꯥꯞꯃꯤꯟꯅꯕꯁꯤꯡꯒꯤ ꯐꯣꯇꯣ ꯈꯨꯗꯤꯡꯃꯛ ꯂꯣꯏꯅ ꯗꯤꯂꯤꯠ ꯇꯧꯈ꯭ꯔꯦ꯫ ꯑꯗꯨꯒ ꯆꯥꯛꯅ, "ꯀꯥꯟꯅꯐꯝ, ꯁꯤꯖꯤꯟꯅꯐꯝ ꯂꯩꯇ꯭ꯔꯦ ꯏꯐꯝꯗ꯫ ꯃꯁꯤꯁꯤꯡꯁꯤꯅ ꯑꯩꯒꯤ ꯊꯃꯣꯏꯕꯨ ꯂꯥꯏꯃꯟ ꯍꯦꯟꯅ ꯍꯦꯟꯅ ꯑꯣꯏꯍꯜꯂꯔꯦ꯫ ꯅꯈꯣꯏꯁꯤꯡꯁꯤ ꯃꯥꯡꯍꯟꯈꯤꯕ, ꯂꯩꯍꯟꯈꯤꯗꯕ ꯍꯥꯏꯁꯤꯅ ꯑꯩꯒꯤ ꯄꯥꯟꯗꯝꯅꯤ꯫ ꯍꯧꯖꯤꯛꯇꯤ ꯑꯩꯒꯤ ꯄꯥꯟꯗꯝ" ꯍꯥꯏꯔꯗꯨꯅ ꯂꯨꯁꯤ ꯃꯃꯥꯏꯗꯨ ꯃꯣꯟꯗꯨꯗ ꯎꯞꯁꯤꯟ ꯀꯞꯂꯒ ꯂꯩꯈ꯭ꯔꯦ꯫